ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥ ꯋꯥꯔꯤ, ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝ ꯑꯗꯣꯝꯒꯤ ꯊꯧꯖꯥꯜ ꯅꯤꯖꯔꯤ꯫ ꯊꯥꯏꯅ ꯃꯃꯥꯡꯉꯩꯗ ꯈꯨꯟ ꯑꯃꯗ ꯃꯆꯤꯟ ꯃꯅꯥꯎ ꯃꯔꯤꯈꯛ ꯄꯨꯛꯆꯦꯜ ꯈꯣꯏꯖꯤꯟ ꯇꯤꯟꯅꯅ ꯂꯩꯔꯝꯃꯤ꯫ ꯃꯌꯥꯝꯕ ꯑꯍꯜ ꯑꯗꯨꯒꯤ ꯃꯃꯤꯡ ꯂꯥꯡꯈꯣꯏꯄꯤ ꯀꯧꯏ꯫ ꯃꯅꯥꯎ ꯑꯍꯨꯝꯅ ꯄꯥꯝꯂꯧ ꯎꯕꯒ ꯃꯌꯥꯝꯕ ꯂꯥꯡꯈꯣꯏꯄꯤꯅ ꯂꯧꯇꯥꯡ ꯁꯪꯗ ꯂꯦꯛꯇꯨꯅ ꯂꯝꯑꯣꯛ, ꯂꯝꯁꯟ ꯉꯥꯛꯇꯨꯅ ꯂꯩ꯫ ꯅꯨꯃꯤꯠ ꯈꯨꯗꯤꯡꯒꯤ ꯃꯅꯥꯎꯁꯤꯡꯅ ꯃꯌꯥꯝꯕꯒꯤ ꯆꯥꯅꯕ ꯆꯥꯌꯣꯝ ꯌꯨꯌꯣꯝ ꯊꯤꯜꯂꯛꯏ꯫ ꯃꯗꯨ ꯆꯥꯔꯒ ꯃꯌꯥꯝꯕꯗꯨꯗꯤ ꯂꯧ ꯄꯦꯡꯗꯨꯅ, ꯂꯧꯔꯤ ꯁꯦꯝꯗꯨꯅ ꯂꯧꯕꯨꯛꯇ ꯑꯗꯨꯃꯛ ꯂꯦꯛꯏ꯫ ꯅꯣꯡꯃꯗꯤ ꯂꯥꯡꯈꯣꯏꯄꯤꯅ ꯆꯥꯌꯣꯝ ꯊꯣꯛꯂꯒ ꯆꯥꯒꯦ ꯇꯧꯔꯤꯉꯩꯗ ꯃꯍꯥꯛꯀꯤ ꯂꯧꯐꯝꯒꯤ ꯑꯋꯥꯡ ꯊꯪꯕ ꯆꯨꯊꯦꯛꯇ ꯂꯩꯕ ꯃꯣꯡꯁꯣꯡꯗꯒꯤ ꯁꯥ ꯑꯃ ꯊꯣꯔꯛꯂꯒ ꯑꯁꯨꯝꯅ ꯍꯥꯏꯔꯛꯂꯝꯃꯤ, "ꯍꯥ ꯂꯥꯡꯈꯣꯏꯄꯤ, ꯑꯩ ꯔꯥꯗꯥꯎꯄꯨꯏ ꯍꯥꯏꯕ ꯁꯥꯗꯨꯅꯤ꯫" ꯂꯥꯡꯈꯣꯏꯄꯤ ꯀꯤꯕꯅ ꯅꯤꯛꯂꯦ꯫ ꯃꯈꯣꯜ ꯑꯗꯨ ꯅꯤꯛꯂꯗꯨꯅ ꯍꯥꯏꯔꯛꯏ, "ꯀꯔꯤ ꯍꯥꯏꯕꯤꯒꯗꯕꯅꯣ?" ꯔꯥꯗꯥꯎꯄꯨꯏ ꯍꯥꯏꯔꯤꯕꯁꯤ ꯑꯩꯈꯣꯏꯅ ꯂꯧꯗ꯭ꯔꯥꯎꯕꯤ ꯍꯥꯏꯅ ꯈꯪꯅꯕ ꯁꯥ ꯑꯗꯨꯅꯤ꯫ ꯂꯥꯡꯈꯣꯏꯄꯤꯒꯤ ꯋꯥꯗꯨ ꯇꯥꯕꯗ ꯂꯧꯗ꯭ꯔꯥꯎꯕꯤꯅ ꯍꯪꯂꯛꯏ, "ꯅꯍꯥꯛꯀꯤ ꯆꯥꯅꯕ ꯆꯥꯛ ꯑꯦꯟꯁꯥꯡ ꯄꯨꯔꯛꯂꯕ꯭ꯔꯥ?" ꯂꯧꯗ꯭ꯔꯥꯎꯕꯤꯒꯤ ꯋꯥꯍꯪꯗꯨ ꯇꯥꯕꯗ ꯃꯍꯥꯛꯅ ꯈꯨꯝꯃꯤ, "ꯉꯁꯤꯗꯤ ꯆꯥꯛ ꯑꯦꯟꯁꯥꯡ ꯑꯃꯠꯇ ꯄꯨꯔꯛꯇ꯭ꯔꯦ, ꯋꯥꯌꯨ ꯑꯣꯏꯅ ꯄꯨꯔꯛꯂꯦ꯫" "ꯐꯔꯦ, ꯉꯁꯤꯗꯤ ꯉꯥꯛꯄꯤꯔꯒꯦ꯫ ꯍꯌꯦꯡꯗꯒꯤꯗꯤ ꯅꯪꯒꯤ ꯆꯥꯛ ꯁꯔꯨꯛ ꯑꯗꯨ ꯑꯩꯉꯣꯟꯗ ꯄꯤꯖꯒꯗꯕꯅꯤ꯫" ꯋꯥꯍꯩ ꯑꯁꯤ ꯍꯥꯏꯔꯝꯂꯒ ꯂꯧꯗ꯭ꯔꯥꯎꯕꯤ ꯑꯗꯨ ꯃꯣꯡꯁꯣꯡꯗ ꯆꯪꯈ꯭ꯔꯦ꯫ ꯅꯨꯃꯤꯠ ꯑꯗꯨꯗꯒꯤ ꯍꯧꯅ ꯂꯥꯡꯈꯣꯏꯄꯤꯅ ꯃꯅꯥꯎꯁꯤꯡꯅ ꯊꯤꯜꯂꯛꯄ ꯆꯥꯛ ꯑꯦꯟꯁꯥꯡ ꯑꯗꯨ ꯀꯤꯕꯗꯒꯤ ꯂꯧꯗ꯭ꯔꯥꯎꯕꯤꯗ ꯄꯤꯖꯊꯣꯛꯂꯦ꯫ ꯃꯍꯥꯛꯅ ꯌꯨ ꯊꯛꯇꯨꯅ ꯂꯦꯜꯂꯦ꯫ ꯑꯁꯨꯝꯅ ꯅꯨꯃꯤꯠ ꯈꯨꯗꯤꯡꯒꯤ ꯃꯍꯥꯛꯀꯤ ꯆꯥꯛ ꯁꯔꯨꯛ ꯑꯗꯨ ꯂꯧꯗ꯭ꯔꯥꯎꯕꯤꯅ ꯆꯥꯈ꯭ꯔꯕꯅꯤꯅ ꯆꯥꯗꯕꯅ ꯃꯌꯥꯡ ꯀꯪꯁꯤꯜꯂꯛꯂꯦ꯫ ꯅꯣꯡꯃꯗꯤ ꯂꯥꯡꯈꯣꯏꯄꯤ ꯑꯁꯨꯝꯅ ꯂꯩꯗꯧ ꯁꯔꯨꯛ ꯃꯌꯨꯝꯗ ꯍꯜꯂꯒꯦ ꯍꯥꯏꯅ ꯂꯦꯞꯂꯦ꯫ ꯑꯗꯨꯕꯨ ꯃꯐꯤ ꯃꯔꯣꯜ ꯑꯗꯨ ꯌꯣꯝꯁꯤꯜꯂꯒ ꯊꯣꯛꯂꯛꯄꯗ ꯂꯧꯗ꯭ꯔꯥꯎꯕꯤ ꯑꯗꯨ ꯊꯣꯔꯛꯇꯨꯅ ꯊꯤꯡꯂꯦ꯫ "ꯅꯍꯥꯛ ꯆꯠꯈꯤꯕ ꯌꯥꯔꯣꯏ, ꯂꯥꯡꯈꯣꯏꯄꯤ꯫ ꯅꯍꯥꯛ ꯆꯠꯈ꯭ꯔꯕꯗꯤ ꯑꯩ ꯆꯔꯥ ꯍꯦꯟꯒꯅꯤ꯫" ꯂꯧꯗ꯭ꯔꯥꯎꯕꯤꯗꯨ ꯀꯤꯕꯗꯒꯤ ꯃꯍꯥꯛ ꯇꯧꯐꯝ ꯈꯪꯗ꯭ꯔꯦ꯫ ꯃꯌꯨꯝꯗ ꯆꯠꯄꯁꯨ ꯉꯝꯗꯦ꯫ ꯅꯣꯡꯃꯗꯤ ꯃꯅꯥꯎꯅꯨꯄꯥ ꯑꯇꯣꯟꯕꯗꯨꯅ ꯆꯥꯛ ꯊꯤꯟꯕ ꯂꯥꯛꯄꯗ ꯃꯌꯥꯝꯕꯅ ꯃꯌꯥꯡ ꯀꯪꯇ꯭ꯔꯤꯛ ꯀꯪꯅ ꯌꯥꯝꯅ ꯁꯣꯟꯅ ꯂꯩꯔꯝꯕꯗꯨ ꯎꯕꯗ ꯑꯁꯨꯝꯅ ꯍꯪꯂꯛꯏ, "ꯇꯥꯖꯧ, ꯀꯩꯗꯧꯔꯦ? ꯅꯍꯥꯛ ꯅꯥꯔꯕ꯭ꯔꯥ? ꯅꯌꯥꯡ ꯑꯗꯨꯛ ꯀꯪꯇ꯭ꯔꯤꯛ ꯀꯪꯂꯦ?" ꯃꯅꯥꯎꯒꯤ ꯋꯥꯗꯨ ꯇꯥꯕꯗ ꯂꯥꯡꯈꯣꯏꯄꯤꯅ ꯋꯥꯔꯤ ꯄꯨꯝꯕ ꯇꯝꯂꯦ꯫ ꯃꯅꯥꯎ ꯑꯇꯣꯟꯕꯗꯨ ꯃꯌꯥꯝꯕꯒꯤ ꯋꯥꯗꯨ ꯇꯥꯕꯗ ꯁꯥꯎꯅꯤꯡꯕꯒ ꯅꯨꯡꯉꯥꯏꯇꯕꯒ ꯌꯥꯅꯅ ꯃꯌꯨꯝꯗ ꯍꯜꯂꯛꯂꯦ꯫ ꯍꯦꯛ ꯌꯧꯕꯒ ꯃꯌꯥꯝꯕ ꯑꯅꯤꯗ ꯋꯥꯔꯤ ꯄꯨꯝꯕꯗꯨ ꯇꯝꯂꯦ꯫ ꯃꯆꯤꯟ ꯃꯅꯥꯎ ꯑꯍꯨꯝꯅ ꯋꯥ ꯇꯥꯅꯗꯨꯅ ꯂꯧꯗ꯭ꯔꯥꯎꯕꯤ ꯐꯥꯅꯕ ꯊꯧꯔꯥꯡ ꯇꯧꯔꯛꯂꯦ꯫ ꯅꯣꯡ ꯍꯦꯛ ꯉꯥꯟꯕꯒ ꯃꯍꯧꯁꯥꯒꯨꯝ ꯃꯅꯥꯎꯅꯨꯄꯥ ꯑꯇꯣꯟꯕꯗꯨꯅ ꯆꯥꯛ ꯊꯤꯟꯕ ꯂꯥꯛꯂꯦ꯫ ꯃꯌꯥꯝꯕ ꯑꯅꯤ ꯑꯗꯨꯁꯨ ꯈꯨꯠꯂꯥꯏ ꯑꯃꯃꯝ ꯄꯥꯏꯗꯨꯅ ꯏꯟꯅꯔꯛꯂꯦ꯫ ꯆꯥꯌꯣꯝ ꯑꯗꯨ ꯃꯌꯥꯝꯕ ꯑꯍꯜꯗ ꯁꯤꯟꯅꯔꯝꯂꯒ ꯃꯆꯤꯟ ꯃꯅꯥꯎ ꯑꯍꯨꯝ ꯑꯗꯨ ꯂꯧꯇꯥꯡꯁꯪ ꯃꯅꯨꯡꯗ ꯂꯣꯠꯇꯨꯅ ꯂꯩꯔꯦ꯫ ꯉꯥꯏꯍꯥꯛꯀꯤ ꯃꯇꯨꯡꯗ ꯂꯧꯗ꯭ꯔꯥꯎꯕꯤꯗꯨ ꯊꯣꯔꯛꯇꯨꯅ ꯂꯥꯎꯔꯛꯏ, "ꯀꯗꯥꯏ ꯂꯥꯡꯈꯣꯏꯄꯤ? ꯑꯩꯒꯤ ꯆꯥꯛ!" ꯂꯧꯗ꯭ꯔꯥꯎꯕꯤꯅ ꯂꯥꯎꯕꯗꯨ ꯇꯥꯗꯨꯅ ꯅꯨꯃꯤꯠ ꯑꯗꯨꯗꯤ ꯈꯣꯟ ꯈꯔ ꯀꯜꯂꯞꯅ ꯂꯥꯡꯈꯣꯏꯄꯤꯅ ꯈꯨꯝꯂꯛꯏ, "ꯔꯗꯥꯎꯄꯨꯏ, ꯉꯁꯤꯗꯤ ꯅꯍꯥꯛꯀꯤ ꯆꯥꯛ ꯂꯩꯇ꯭ꯔꯦ!" ꯂꯥꯡꯈꯣꯏꯄꯤꯒꯤ ꯈꯣꯟ ꯑꯗꯨ ꯇꯥꯕꯗ ꯂꯧꯗ꯭ꯔꯥꯎꯕꯤꯗꯨ ꯁꯥꯎꯔꯦ꯫ ꯃꯍꯥꯛꯄꯨ ꯍꯥꯠꯅꯕ ꯂꯧꯇꯥꯡꯁꯪ ꯇꯝꯅ ꯆꯪꯂꯛꯂꯦ꯫ ꯃꯍꯥꯛ ꯍꯦꯛ ꯆꯪꯂꯛꯄꯒ ꯂꯨꯝꯗꯨꯅ ꯂꯩꯔꯝꯕ ꯃꯆꯤꯟ ꯃꯅꯥꯎ ꯑꯍꯨꯝꯗꯨ ꯊꯣꯛꯂꯛꯇꯨꯅ ꯀꯣꯏꯁꯤꯜꯂꯒ ꯂꯧꯗ꯭ꯔꯥꯎꯕꯤ ꯑꯗꯨꯕꯨ ꯍꯤꯡꯅ ꯐꯥꯔꯦ꯫ ꯄꯣꯂꯥꯡ ꯑꯆꯧꯕ ꯑꯃ ꯁꯥꯔꯒ ꯍꯥꯞꯆꯤꯟꯗꯨꯅ ꯂꯧꯗ꯭ꯔꯥꯎꯕꯤ ꯑꯗꯨ ꯌꯨꯝꯗ ꯄꯨꯔꯛꯂꯦ꯫ ꯃꯌꯥꯝꯕꯒꯤ ꯆꯥꯛ ꯃꯨꯟꯗꯨꯅ ꯆꯥꯕꯒꯤ ꯁꯥꯎꯗꯨꯅ ꯃꯅꯥꯎꯁꯤꯡ ꯑꯗꯨꯅ ꯀꯔꯤꯃꯠꯇ ꯄꯤꯖꯗꯅ ꯊꯝꯂꯝꯃꯤ꯫ ꯅꯣꯡꯃ ꯑꯌꯨꯛ ꯑꯉꯟꯕꯗ ꯁꯟ ꯑꯃꯅ ꯍꯧꯅ ꯈꯣꯡꯕꯒꯤ ꯃꯈꯣꯜ ꯇꯥꯔꯛꯂꯝꯃꯤ꯫ ꯈꯣꯟꯖꯦꯜ ꯑꯗꯨ ꯇꯥꯕꯗ ꯂꯧꯗ꯭ꯔꯥꯎꯕꯤ ꯑꯗꯨ ꯀꯤꯕꯅ ꯅꯤꯛꯂꯝꯃꯤ꯫ ꯃꯍꯥꯛꯅ ꯂꯥꯡꯈꯣꯏꯄꯤ ꯌꯦꯡꯗꯨꯅ ꯍꯥꯏꯔꯛꯏ, "ꯃꯥꯃ, ꯃꯈꯣꯜ ꯑꯁꯤ ꯀꯔꯤꯅꯣ?" ꯂꯥꯡꯈꯣꯏꯄꯤꯅ ꯈꯨꯝꯂꯛꯏ, "ꯃꯁꯤ ꯌꯥꯝꯅ ꯁꯥꯡꯕ ꯋꯥꯏꯒꯟꯕ ꯁꯟꯅꯤ꯫ ꯃꯍꯥꯛꯅꯕꯨ ꯋꯥꯏꯔꯕꯗꯤ ꯃꯤ ꯁꯥ ꯍꯦꯛꯇ ꯁꯤ꯫" ꯉꯥꯏꯍꯥꯛ ꯂꯩꯔꯒ ꯍꯨꯏꯅ ꯈꯣꯡꯕꯒꯤ ꯃꯈꯣꯜ ꯑꯃꯨꯛ ꯇꯥꯔꯛꯏ꯫ ꯃꯗꯨꯗꯁꯨ ꯂꯥꯡꯈꯣꯏꯄꯤꯅ ꯆꯤꯛꯀꯟꯕ ꯍꯨꯏꯅ ꯈꯣꯡꯕꯅꯤ ꯍꯥꯏꯅ ꯈꯨꯝꯃꯤ꯫ ꯃꯊꯪ ꯃꯊꯪ ꯌꯦꯟ ꯆꯤꯛꯅꯕꯒꯤ ꯃꯈꯣꯜꯁꯨ ꯇꯥꯔꯛꯏ꯫ ꯃꯍꯥꯛꯅ ꯑꯃꯨꯛꯇ ꯇꯥꯗ꯭ꯔꯤꯕ ꯃꯈꯣꯜ ꯃꯌꯥꯝ ꯑꯗꯨ ꯇꯥꯕꯗ ꯂꯧꯗ꯭ꯔꯥꯎꯕꯤꯗꯨ ꯀꯤꯕꯅ ꯈꯝ ꯊꯦꯡꯂꯦ꯫ ꯃꯍꯥꯛꯅ ꯂꯥꯡꯈꯣꯏꯄꯤꯗ ꯌꯦꯡꯂꯗꯨꯅ ꯍꯥꯏꯔꯛꯏ, "ꯃꯥꯃ ꯂꯥꯡꯈꯣꯏꯄꯤ, ꯅꯪꯒꯤ ꯌꯨꯝꯗ ꯂꯩꯔꯕꯗꯤ ꯑꯩ ꯁꯣꯏꯗꯅ ꯁꯤꯕ ꯇꯥꯔꯦ꯫ ꯑꯩꯕꯨ ꯑꯃꯨꯛꯇ ꯊꯥꯗꯣꯛꯄꯤꯌꯨ꯫" ꯅꯪꯕꯨ ꯑꯩꯅ ꯊꯥꯗꯣꯛꯄ ꯉꯝꯗꯦ, ꯏꯅꯥꯎꯁꯤꯡꯗ ꯍꯪꯈꯤꯒꯦ꯫" ꯂꯥꯡꯈꯣꯏꯄꯤꯒꯤ ꯋꯥꯗꯨ ꯇꯥꯕꯗ ꯂꯧꯗ꯭ꯔꯥꯎꯕꯤꯅ ꯍꯥꯏꯔꯛꯏ, "ꯃꯥꯃ, ꯅꯪꯅ ꯑꯩꯕꯨ ꯑꯃꯨꯛꯇ ꯊꯥꯗꯣꯛꯄꯤꯌꯨ ꯀꯩꯗꯧꯕꯒꯦ? ꯅꯪꯅ ꯑꯩꯕꯨ ꯊꯥꯗꯣꯛꯄꯤꯔꯕꯗꯤ ꯑꯔꯥꯝ ꯈꯧꯔꯥꯡ ꯄꯨꯝꯅꯃꯛ ꯀꯣꯛꯍꯟꯕ ꯉꯝꯕ, ꯆꯥꯛ ꯌꯥꯎꯗ꯭ꯔꯕꯁꯨ, ꯏꯁꯤꯡ ꯊꯛꯇ꯭ꯔꯕꯁꯨ ꯌꯥꯕ, ꯌꯥꯝꯅ ꯃꯃꯜ ꯌꯥꯝꯕ ꯄꯣꯠꯁꯛ ꯒꯨꯄꯨꯏꯕꯨꯡ ꯅꯪꯉꯣꯟꯗ ꯄꯤꯒꯦ꯫ ꯅꯈꯣꯏ ꯃꯤꯑꯣꯏꯕꯅ ꯄꯣꯠꯁꯛ ꯑꯁꯤꯕꯨ ꯎꯝꯂꯕꯗꯤ ꯆꯥꯗ ꯊꯛꯇ꯭ꯔꯕꯁꯨ ꯑꯔꯥꯝ ꯈꯧꯔꯥꯡꯕ ꯑꯃ ꯄꯣꯛꯂꯔꯣꯏ꯫" ꯄꯣꯠꯁꯛ ꯑꯗꯨ ꯂꯥꯡꯈꯣꯏꯄꯤ ꯌꯥꯝꯅ ꯄꯥꯝꯂꯦ, ꯑꯗꯨꯅ ꯍꯥꯏꯔꯛꯏ, "ꯐꯔꯦ, ꯑꯗꯨꯗꯤ ꯅꯪꯕꯨ ꯊꯥꯗꯣꯛꯄꯤꯔꯒꯦ꯫ ꯄꯣꯠꯁꯛ ꯑꯗꯨ ꯑꯩꯉꯣꯟꯗ ꯍꯥꯟꯅ ꯄꯤꯌꯨ꯫ ꯅꯪꯅ ꯍꯥꯏꯔꯤꯕꯗꯨ ꯆꯨꯝꯕ꯭ꯔꯥ ꯆꯨꯝꯗꯕ꯭ꯔꯥ ꯍꯥꯟꯅ ꯌꯦꯡꯒꯦ꯫" ꯂꯧꯗ꯭ꯔꯥꯎꯕꯤ ꯑꯗꯨ ꯆꯠꯅꯤꯡꯕꯅ ꯂꯥꯈꯠꯈꯤꯗꯨꯅ ꯃꯄꯨꯛ ꯃꯅꯨꯡꯗꯒꯤ ꯈꯣꯏꯄꯨꯏꯕꯨꯡ ꯑꯣꯊꯣꯛꯂꯒ ꯄꯤꯔꯦ꯫ ꯂꯥꯡꯈꯣꯏꯄꯤꯅ ꯌꯥꯏ ꯑꯗꯨ ꯎꯝꯗꯨꯅ ꯌꯦꯡꯂꯦ꯫ ꯍꯥꯏꯕꯗꯨꯃꯛ ꯆꯨꯝꯂꯦ꯫ ꯌꯥꯏ ꯑꯗꯨ ꯍꯦꯛ ꯎꯝꯕꯗꯒꯤ ꯑꯔꯥꯝ ꯈꯧꯔꯥꯡꯕ ꯄꯨꯝꯅꯃꯛ ꯀꯣꯛꯈ꯭ꯔꯦ꯫ ꯃꯗꯨꯗ ꯍꯔꯥꯎꯃꯟꯈꯤꯗꯨꯅ ꯂꯧꯗ꯭ꯔꯥꯎꯕꯤ ꯑꯗꯨꯕꯨ ꯂꯥꯡꯈꯣꯏꯄꯤꯅ ꯊꯥꯗꯣꯛꯈ꯭ꯔꯦ꯫ ꯌꯥꯏ ꯑꯗꯨ ꯍꯦꯛ ꯐꯪꯈꯤꯕ ꯅꯨꯃꯤꯠꯇꯒꯤ ꯂꯥꯡꯈꯣꯏꯄꯤ ꯃꯌꯨꯝꯗ ꯍꯟꯒꯅꯤ ꯀꯥꯎꯈ꯭ꯔꯦ꯫ ꯅꯨꯃꯤꯠ ꯆꯨꯞꯄ ꯀꯣꯏꯗꯨꯅ ꯆꯠꯇꯨꯅ ꯂꯩꯔꯦ꯫ ꯄꯨꯛ ꯍꯦꯛ ꯂꯥꯝꯂꯛꯄꯒ ꯌꯥꯏ ꯑꯗꯨ ꯍꯦꯛꯇ ꯎꯝꯃꯤ꯫ ꯂꯥꯝꯕ ꯍꯦꯛ ꯐꯕꯒ ꯐꯤꯖꯤꯗ ꯀꯤꯁꯤꯜꯂꯤ꯫ ꯆꯠꯄ ꯃꯈꯩ ꯆꯠꯂꯨꯔꯒ ꯋꯥꯔꯕ ꯃꯇꯝꯗ ꯄꯥꯈꯪ ꯐꯥꯟꯗ ꯐꯝꯗꯨꯅ ꯄꯣꯊꯥꯏ꯫ ꯑꯍꯤꯡꯁꯨ ꯃꯐꯝ ꯑꯗꯨꯗ ꯇꯨꯝꯗꯨꯅ ꯂꯩꯊꯣꯛꯏ꯫ ꯑꯁꯨꯝꯅ ꯊꯥ ꯐꯥꯖꯤꯜꯂꯛꯂꯦ, ꯃꯍꯥꯛꯅ ꯌꯨꯝꯗ ꯍꯟꯗꯕ꯫ ꯃꯌꯥꯝꯕꯅ ꯌꯨꯝꯗ ꯍꯜꯂꯛꯇ꯭ꯔꯕꯗꯨꯗ ꯃꯅꯥꯎꯁꯤꯡ ꯑꯗꯨꯅ ꯅꯨꯡꯁꯥ ꯊꯤꯗꯨꯅ ꯀꯣꯏꯅ ꯊꯤꯔꯛꯂꯦ꯫ ꯃꯅꯥꯎꯁꯤꯡ ꯑꯗꯨꯅ ꯀꯥꯏꯅꯊꯪꯗ ꯃꯌꯥꯝꯕꯅ ꯄꯥꯈꯪ ꯐꯥꯟꯗ ꯇꯨꯝꯗꯨꯅ ꯂꯩꯕꯗꯨ ꯊꯦꯡꯅꯔꯨꯔꯦ꯫ ꯃꯈꯣꯏꯅ ꯃꯌꯥꯝꯕꯕꯨ ꯌꯨꯝꯗ ꯍꯜꯂꯁꯤ ꯍꯥꯏꯕꯗ ꯌꯥꯕ ꯀꯧꯕ ꯂꯩꯇ꯭ꯔꯦ꯫ ꯃꯅꯥꯎ ꯑꯇꯣꯝꯕ ꯑꯗꯨꯅ ꯆꯤꯡꯅꯔꯗꯨꯅ ꯃꯌꯥꯝꯕꯅ ꯌꯨꯝꯗ ꯍꯟꯁꯤ ꯌꯥꯗ꯭ꯔꯤꯕꯒꯤ ꯃꯔꯝ ꯀꯔꯤ ꯆꯥ ꯊꯛꯇꯨꯅ ꯍꯤꯡꯕ ꯍꯥꯏꯗꯨꯅ ꯂꯣꯟꯅ ꯌꯦꯡꯂꯛꯂꯦ꯫ ꯃꯌꯥꯝꯕꯅ ꯆꯥꯗ ꯊꯛꯇꯅ ꯀꯔꯝꯅ ꯍꯤꯡꯕꯒꯦ ꯍꯥꯏꯕꯗꯨ ꯃꯅꯥꯎ ꯑꯇꯣꯟꯕꯗꯨꯅ ꯈꯪꯈ꯭ꯔꯦ꯫ ꯃꯌꯨꯝꯗ ꯊꯨꯅꯃꯛ ꯍꯜꯂꯛꯂꯒ ꯃꯌꯥꯝꯕ ꯑꯅꯤꯗ ꯇꯝꯂꯨꯔꯦ꯫ ꯃꯈꯣꯏ ꯑꯍꯨꯝ ꯃꯌꯥꯝꯕꯗꯨ ꯃꯌꯨꯝꯗ ꯄꯨꯔꯛꯅꯕ ꯋꯥ ꯇꯥꯅꯔꯦ꯫ ꯃꯈꯣꯏ ꯑꯍꯨꯝꯅ ꯃꯌꯥꯝꯕꯒꯤ ꯃꯅꯥꯛꯇ ꯂꯥꯛꯂꯒ ꯃꯃꯥ ꯁꯤꯔꯦ ꯍꯥꯏꯖꯤꯟꯗꯨꯅ ꯀꯞꯁꯤꯟ ꯂꯥꯎꯁꯤꯟꯅꯗꯨꯅ ꯃꯌꯥꯝꯕꯕꯨ ꯌꯨꯝꯗ ꯄꯨꯔꯛꯂꯦ꯫ ꯃꯅꯥꯎꯁꯤꯡ ꯈꯪꯗꯅꯕ ꯍꯥꯏꯗꯨꯅ ꯃꯌꯥꯝꯕ ꯂꯥꯡꯈꯣꯏꯄꯤꯅ ꯌꯥꯏ ꯑꯗꯨ ꯃꯌꯥꯗ ꯎꯝꯗꯨꯅ ꯄꯨꯔꯛꯏ꯫ ꯃꯗꯨ ꯃꯅꯥꯎꯅꯨꯄꯥ ꯑꯇꯣꯟꯕꯗꯨꯅ ꯈꯪꯂꯗꯨꯅ ꯁꯨꯃꯥꯡ ꯍꯦꯛ ꯌꯧꯕꯒ ꯏꯃꯨꯡꯗ ꯆꯦꯟꯁꯤꯟꯈꯤꯗꯨꯅ ꯃꯌꯥꯝꯕꯅ ꯊꯣꯡ ꯀꯥꯟꯁꯤꯟꯕꯗ ꯅꯦꯠꯀꯗꯕ ꯃꯐꯝꯗ ꯈꯣꯏ ꯍꯥꯏꯅ ꯀꯧꯕ ꯀꯣꯡꯒꯣꯜ ꯌꯥꯝꯅ ꯊꯣꯛꯄ, ꯅꯥꯟꯁꯨ ꯌꯥꯝꯅ ꯅꯥꯟꯕ ꯄꯣꯠꯁꯛ ꯑꯗꯨ ꯇꯩꯁꯤꯜꯂꯝꯃꯤ꯫ ꯂꯥꯡꯈꯣꯏꯄꯤꯅ ꯃꯃꯥ ꯁꯤꯔꯦ ꯍꯥꯏꯕꯗꯨꯗ ꯃꯊ꯭ꯋꯥꯏ ꯌꯥꯝꯅ ꯋꯥꯅ ꯀꯞꯅ ꯀꯞꯅ ꯊꯣꯡꯖꯤꯟ ꯀꯥꯟꯁꯤꯜꯂꯛꯄꯗ ꯃꯅꯥꯎ ꯑꯇꯣꯝꯕꯅ ꯊꯅꯝꯕ ꯄꯣꯠꯁꯛ ꯑꯗꯨꯗ ꯅꯥꯟꯊꯨꯗꯨꯅ ꯇꯨꯔꯦ꯫ ꯐꯤꯕꯝ ꯆꯥꯗꯅ ꯃꯍꯥꯛꯅ ꯇꯨꯕꯗꯨꯗ ꯃꯌꯥꯗ ꯎꯝꯂꯤꯕ ꯌꯥꯏ ꯑꯗꯨ ꯆꯣꯡꯊꯣꯔꯛꯂꯒ ꯂꯩꯃꯥꯏꯗ ꯇꯥꯔꯦ꯫ ꯃꯗꯨ ꯎꯕꯗ ꯃꯅꯥꯎ ꯑꯇꯣꯟꯕꯗꯨꯅ ꯈꯨꯟꯗꯨꯅ ꯃꯌꯥꯗ ꯎꯝꯁꯤꯟꯈ꯭ꯔꯦ꯫ ꯃꯗꯨ ꯎꯝꯂꯨꯕꯗꯒꯤ ꯑꯔꯥꯝ ꯈꯧꯔꯥꯡꯕ ꯄꯨꯝꯕ ꯀꯣꯛꯂꯦ꯫ ꯅꯨꯡꯁꯤ ꯆꯥꯟꯅꯅ ꯂꯩꯃꯤꯟꯅꯔꯝꯕ ꯃꯆꯤꯟ ꯃꯅꯥꯎ ꯑꯍꯨꯝ ꯑꯗꯨ ꯌꯥꯏ ꯑꯗꯨ ꯃꯨꯟꯅꯔꯛꯂꯦ꯫ ꯑꯃꯅ ꯑꯃꯨꯛ ꯃꯨꯟꯗꯨꯅ ꯎꯝꯃꯤ, ꯑꯃꯅ ꯑꯃꯨꯛ ꯎꯝꯃꯤ꯫ ꯃꯈꯣꯏ ꯃꯆꯤꯟ ꯃꯅꯥꯎ ꯃꯔꯤꯃꯛ ꯑꯔꯥꯝ ꯈꯧꯔꯥꯡꯕ ꯀꯣꯛꯂꯦ꯫ ꯑꯗꯨꯕꯨ ꯌꯥꯏ ꯑꯗꯨ ꯃꯁꯥ ꯃꯁꯥꯒꯤ ꯑꯣꯏꯅꯤꯡꯂꯛꯂꯦ꯫ ꯀꯥꯏꯅꯊꯪꯗ ꯈꯠꯅꯔꯝꯕꯗꯒꯤ ꯌꯥꯏ ꯑꯗꯨ ꯊꯨꯒꯥꯏꯔꯒ ꯌꯦꯟꯅꯕꯗ ꯂꯦꯞꯅꯔꯦ꯫ ꯑꯗꯨꯅ ꯁꯨꯃꯥꯡꯗ ꯄꯨꯊꯣꯛꯂꯒ ꯅꯨꯡꯄꯥꯛ ꯑꯃꯒꯤ ꯃꯊꯛꯇ ꯊꯝꯂꯒ ꯁꯨꯛꯅ ꯁꯨꯗꯨꯅ ꯊꯨꯒꯥꯏꯅꯕ ꯍꯣꯠꯅꯔꯛꯏ꯫ ꯌꯥꯏ ꯑꯗꯨ ꯀꯥꯏꯌꯨ ꯌꯥꯗ꯭ꯔꯦ꯫ ꯀꯥꯏꯕꯒꯤ ꯃꯍꯨꯠꯇ ꯅꯥꯟꯊꯣꯛꯇꯨꯅ ꯑꯃꯗꯤ ꯆꯣꯡꯊꯈꯤꯗꯨꯅ ꯂꯪꯃꯥꯏꯆꯧ ꯀꯧꯕ ꯄꯥꯠ ꯑꯃꯒꯤ ꯃꯌꯥꯏꯗ ꯇꯥꯈ꯭ꯔꯦ꯫ ꯏꯁꯤꯡꯗ ꯀꯨꯝꯗꯨꯅ ꯐꯅ ꯊꯤꯗꯨꯅꯁꯨ ꯌꯥꯏ ꯑꯗꯨ ꯐꯪꯗ꯭ꯔꯦ꯫ ꯃꯇꯝ ꯈꯔ ꯂꯩꯔꯒ ꯌꯥꯏ ꯑꯗꯨꯅ ꯇꯥꯈꯤꯕ ꯃꯐꯝ ꯑꯗꯨꯃꯛꯇꯗ ꯐꯧ ꯄꯥꯝꯕꯤ ꯑꯃ ꯍꯧꯒꯠꯂꯛꯂꯦ꯫ ꯅꯣꯡꯃ ꯂꯥꯡꯈꯣꯏꯄꯤꯒꯤ ꯃꯃꯪꯗ ꯂꯧꯗ꯭ꯔꯥꯎꯕꯤ ꯑꯗꯨ ꯂꯥꯛꯂꯦ꯫ ꯃꯍꯥꯛꯅ ꯍꯥꯏꯔꯛꯏ, "ꯃꯥꯃ ꯂꯥꯡꯈꯣꯏꯄꯤ, ꯅꯪꯅ ꯑꯩꯒꯤ ꯊꯋꯥꯏ ꯀꯟꯕꯤꯈꯤꯕꯅꯤ꯫ ꯅꯪ ꯀꯔꯤꯁꯨ ꯋꯥꯒꯅꯨ꯫ ꯏꯌꯥꯏꯗ ꯍꯧꯔꯤꯕ ꯐꯧ ꯑꯗꯨ ꯃꯍꯩ ꯌꯥꯜꯂꯕ ꯃꯇꯝꯗ ꯐꯧ ꯆꯔꯣꯡ ꯑꯗꯨ ꯍꯦꯛꯎ꯫ ꯐꯧ ꯃꯔꯨ ꯑꯗꯨ ꯂꯧꯕꯨꯛꯇ ꯍꯨꯜꯂꯨ꯫ ꯃꯗꯨꯗꯒꯤ ꯊꯣꯛꯂꯛꯄ ꯐꯧ ꯑꯗꯨ ꯆꯥꯔꯕꯗꯤ ꯅꯄꯨꯟꯁꯤ ꯆꯨꯞꯄ ꯆꯥꯕ ꯋꯥꯠꯂꯣꯏ꯫" ꯃꯃꯪꯒꯤ ꯋꯥ ꯑꯗꯨ ꯃꯅꯥꯎꯁꯤꯡꯗ ꯇꯝꯂꯦ꯫ ꯃꯪꯒꯤ ꯋꯥ ꯑꯗꯨꯃꯛ ꯊꯕꯛ ꯑꯣꯏꯅ ꯄꯥꯡꯊꯣꯛꯂꯒꯦ ꯍꯥꯏꯅ ꯈꯜꯂꯦ꯫ ꯑꯗꯨꯕꯨ ꯏꯌꯥꯏꯗ ꯄꯥꯜꯂꯤꯕ ꯐꯧ ꯆꯔꯣꯡ ꯑꯗꯨ ꯍꯦꯛꯄ ꯉꯝꯗ꯭ꯔꯦ꯫ ꯃꯈꯣꯏ ꯊꯋꯥꯏ ꯋꯥꯔꯗꯨꯅ ꯇꯧꯐꯝ ꯈꯪꯗꯅ ꯂꯩꯔꯤꯉꯩꯗ ꯂꯝ ꯎꯆꯤ ꯑꯃꯅ ꯑꯁꯨꯝꯅ ꯍꯥꯏꯔꯛꯏ, "ꯃꯔꯨꯞ, ꯅꯈꯣꯏꯅ ꯍꯦꯛꯄ ꯉꯝꯗꯕ ꯐꯧ ꯆꯔꯣꯡ ꯑꯗꯨ ꯑꯩ ꯍꯦꯛꯄꯤꯒꯦ, ꯀꯔꯤꯃꯠꯇ ꯋꯥꯔꯨꯒꯅꯨ꯫" ꯎꯆꯤꯒꯤ ꯋꯥꯗꯨ ꯇꯥꯕꯗ ꯃꯌꯥꯝꯕꯗꯨꯅ ꯍꯪꯂꯛꯏ, "ꯃꯔꯨꯞ ꯎꯆꯤ, ꯑꯩꯈꯣꯏ ꯇꯥꯏꯕꯪ ꯃꯤꯅ ꯍꯦꯛꯄ ꯉꯝꯗ꯭ꯔꯕ ꯐꯧ ꯆꯔꯣꯡ ꯑꯁꯤ ꯅꯍꯥꯛꯅ ꯀꯔꯝꯅ ꯍꯦꯛꯀꯗꯧꯔꯤꯕꯅꯣ?" "ꯃꯔꯨꯞ ꯄꯨꯝꯅꯃꯛ, ꯑꯩꯈꯣꯏ ꯊꯋꯥꯏ ꯄꯥꯟꯕꯁꯤꯡ ꯑꯁꯤ ꯑꯃꯅ ꯑꯃꯒꯤ ꯃꯇꯦꯡ ꯄꯥꯡꯅꯗꯨꯅ ꯍꯤꯡꯃꯤꯟꯅꯔꯤꯕꯅꯤ꯫ ꯑꯄꯤꯛꯄ ꯑꯩꯈꯣꯏꯒꯤꯁꯨ ꯇꯧꯕ ꯉꯝꯕ ꯑꯗꯨꯃꯛ ꯂꯩ꯫ ꯅꯈꯣꯏꯅ ꯑꯩꯒꯤ ꯊꯕꯛꯇ ꯃꯇꯦꯡ ꯄꯥꯡꯅꯕ ꯂꯥꯡꯁꯤ ꯀꯧꯕ ꯎ ꯑꯗꯨꯒꯤ ꯃꯅꯥ ꯇꯔꯦꯠꯈꯛ ꯄꯤꯌꯨ꯫ ꯃꯅꯥꯁꯤꯡ ꯑꯗꯨꯒꯤ ꯃꯇꯦꯡꯅ ꯑꯩꯅ ꯏꯌꯥꯏ ꯇꯥꯟꯅ ꯆꯠꯇꯨꯅ ꯐꯧ ꯂꯣꯛꯀꯗꯧꯔꯤꯕꯅꯤ꯫" ꯎꯆꯤꯅ ꯍꯥꯏꯕꯗꯨꯃꯛ ꯃꯆꯤꯟ ꯃꯅꯥꯎ ꯃꯔꯤ ꯑꯗꯨꯅ ꯄꯥꯡꯊꯣꯛꯂꯦ꯫ ꯎꯅꯥ ꯇꯔꯦꯠ ꯑꯗꯨ ꯂꯣꯟꯅꯔꯒ ꯁꯥꯕ ꯎꯅꯥꯒꯤ ꯍꯤ ꯑꯗꯨ ꯇꯣꯡꯂꯗꯨꯅ ꯎꯆꯤꯅ ꯐꯧ ꯆꯔꯣꯡ ꯑꯗꯨꯕꯨ ꯂꯣꯛꯂꯨꯔꯦ꯫ ꯃꯗꯨ ꯎꯕꯗ ꯃꯆꯤꯟ ꯃꯅꯥꯎ ꯃꯔꯤ ꯑꯗꯨ ꯍꯔꯥꯎꯕꯅ ꯉꯝꯈꯩ ꯂꯩꯈꯤꯗ꯭ꯔꯦ꯫ ꯃꯈꯣꯏꯒꯤ ꯎꯆꯤꯒꯤ ꯇꯧꯕꯤꯃꯜ ꯑꯣꯏꯅ ꯐꯧ ꯑꯗꯨꯒꯤ ꯁꯔꯨꯛ ꯈꯔ ꯎꯆꯤꯗ ꯂꯧꯅꯕ ꯍꯥꯏꯔꯝꯃꯤ꯫ ꯎꯆꯤ ꯑꯗꯨꯅ ꯂꯧ ꯍꯥꯏꯕ ꯌꯥꯗꯦ꯫ ꯎꯆꯤꯅ ꯍꯥꯏꯔꯛꯏ, "ꯅꯈꯣꯏꯅ ꯈꯥꯏꯕꯤꯒꯦ ꯍꯥꯏꯔꯗꯤ ꯍꯌꯦꯡ ꯇꯨꯡ ꯐꯥꯎꯕꯒꯤ ꯑꯣꯏꯅ ꯑꯩꯒꯤ ꯏꯆꯥ ꯏꯁꯨꯁꯤꯡꯅ ꯆꯥꯅꯕ ꯈꯔ ꯈꯔ ꯈꯥꯏꯕꯤꯌꯨ꯫" ꯎꯆꯤꯒꯤ ꯋꯥꯗꯨ ꯇꯥꯕꯗ ꯃꯆꯤꯟ ꯃꯅꯥꯎꯅ ꯍꯥꯏꯔꯛꯏ, "ꯑꯗꯨ ꯑꯣꯏꯔꯕꯗꯤ ꯆꯍꯤ ꯈꯨꯗꯤꯡꯒꯤ ꯑꯩꯈꯣꯏꯅ ꯇꯣꯉꯥꯟꯕ ꯂꯧꯐꯝꯗ ꯂꯧ ꯎꯕꯤꯒꯦ꯫" ꯋꯥꯐꯝꯗꯨꯁꯨ ꯎꯆꯤꯅ ꯌꯥꯗꯦ꯫ ꯎꯆꯤꯅ ꯍꯥꯏꯔꯛꯏ, "ꯑꯩꯈꯣꯏꯒꯤꯗꯃꯛꯇ ꯂꯧ ꯇꯣꯉꯥꯟꯅ ꯎꯕꯤꯒꯅꯨ꯫ ꯅꯈꯣꯏꯅ ꯂꯩꯕ ꯃꯐꯝꯗ ꯑꯩꯈꯣꯏꯁꯨ ꯂꯩꯖꯒꯦ꯫ ꯅꯈꯣꯏꯒꯤ ꯆꯥꯕꯒꯤ ꯑꯔꯦꯝ ꯑꯄꯥꯗꯨ ꯈꯨꯟꯗꯨꯅ ꯆꯥꯒꯦ꯫ ꯑꯩꯈꯣꯏ ꯄꯨꯟꯅ ꯍꯤꯡꯃꯤꯟꯅꯁꯤ꯫" ꯎꯆꯤꯒꯤ ꯋꯥꯐꯝ ꯑꯗꯨ ꯃꯆꯤꯟ ꯃꯅꯥꯎ ꯃꯔꯤꯁꯨ ꯌꯥꯔꯦ꯫ ꯅꯨꯃꯤꯠ ꯑꯗꯨꯗꯒꯤ ꯍꯧꯅ ꯇꯥꯏꯕꯪ ꯃꯤꯒꯤ ꯃꯔꯛꯇ ꯎꯆꯤꯅ ꯂꯩꯈꯤ꯫ ꯃꯆꯤꯟ ꯃꯅꯥꯎ ꯃꯔꯤ ꯑꯗꯨꯁꯨ ꯍꯥꯟꯅꯒꯨꯝꯅ ꯄꯨꯛꯆꯦꯜ ꯈꯣꯏꯖꯦꯜ ꯇꯤꯟꯅꯅ ꯅꯨꯡꯉꯥꯏꯅ ꯂꯩꯃꯤꯟꯅꯈꯤ꯫ ꯃꯇꯥꯡ ꯑꯁꯤꯗ ꯐꯨꯡꯒꯥ ꯋꯥꯔꯤ ꯃꯆꯥ ꯑꯁꯤ ꯂꯣꯏꯁꯤꯟꯖꯔꯤ꯫